ꯃꯌꯥꯝ, ꯉꯁꯤꯒꯤ ꯚꯤꯗꯤꯑꯣꯁꯦ ꯑꯩꯈꯣꯏꯒꯤ CCAꯒꯤ ꯀꯝꯄ꯭ꯌꯨꯇꯔ ꯀꯣꯆꯤꯡꯒꯤ ꯁꯥꯔꯇꯤꯐꯤꯀꯦꯠꯇꯣ ꯑꯦꯁꯥꯏꯟꯃꯦꯟ ꯑꯞꯂꯣꯗ ꯇꯧꯕꯅꯤꯀꯣ꯫ ꯑꯩꯈꯣꯏ ꯁꯤꯗ, ꯑꯩꯈꯣꯏ ꯁꯤ ꯆꯪꯉꯦ, ꯑꯗꯨꯒ ꯑꯞꯂꯣꯗ ꯑꯦꯁꯥꯏꯟꯃꯦꯟ ꯍꯥꯏꯕꯁꯤ ꯁꯤ ꯂꯩꯔꯦ꯫ ꯑꯗꯣ ꯁꯤ ꯂꯩꯔꯒ ꯁꯤꯗ ꯑꯞꯂꯣꯗ ꯑꯦꯁꯥꯏꯟꯃꯦꯟ ꯃꯊꯛꯇ ꯂꯩꯈ꯭ꯔꯦꯅ, ꯑꯗꯨꯒ ꯁꯤꯗ ꯆꯪꯉꯅꯤ꯫ ꯑꯗꯨꯒ ꯃꯈꯥꯒꯤ ꯁꯤꯗ ꯁꯥꯔꯇꯤꯐꯤꯀꯦꯠ ꯑꯣꯐ CCA application ꯁꯤꯁꯦ ꯁꯤꯗ ꯆꯪꯉꯅꯤ꯫ ꯑꯗꯨꯒ ꯐꯥꯔꯁ ꯑꯦꯁꯥꯏꯟꯃꯦꯟ, ꯁꯦꯀꯦꯟ ꯑꯦꯁꯥꯏꯟꯃꯦꯟ ꯍꯥꯏꯅ ꯏꯔꯅꯤ꯫ ꯑꯗꯨꯒ ꯁꯤꯗ ꯑꯩꯈꯣꯏꯅ ꯑꯦꯁꯥꯏꯟꯃꯦꯟ ꯅꯝꯈꯤꯕꯗꯣ ꯇꯤꯛ ꯇꯧꯁꯤꯜꯂꯅꯤ꯫ ꯑꯗꯨꯒ ꯁꯤꯒꯤ ꯑꯦꯁꯥꯏꯟꯃꯦꯟꯒꯤ ꯃꯊꯪꯗ ꯑꯩꯈꯣꯏ ꯁꯤꯗ ꯂꯩꯔꯦꯅ, ꯁꯤꯒꯤꯁꯦ, ꯁꯤꯗ ꯃꯤꯡ ꯏꯐꯝꯁꯦ, ꯁꯤꯗ ꯑꯗꯣꯝ ꯑꯗꯣꯝꯒꯤ ꯃꯤꯡꯗꯣ ꯏꯔꯅꯤ꯫ ꯁꯥꯔꯇꯤꯐꯤꯀꯦꯠꯀꯤ ꯑꯩꯈꯣꯏ ꯁꯤꯗ ꯂꯩꯕ ꯃꯤꯡꯁꯦ ꯁꯤ ꯏꯕꯤꯔꯅꯤꯀꯣ꯫ ꯑꯗꯨꯒ ꯁꯤ ꯑꯞꯂꯣꯗ ꯑꯦꯁꯥꯏꯟꯃꯦꯟ ꯊꯥꯕꯁꯦ, ꯁꯤꯗ ꯑꯞꯂꯣꯗ ꯇꯧꯁꯤꯟꯈ꯭ꯔꯅꯤꯀꯣ ꯃꯌꯥꯝ꯫ ꯁꯤꯗ ꯑꯞꯂꯣꯗ ꯇꯧꯔꯀꯥꯟꯗ ꯑꯩꯈꯣꯏꯅ ꯑꯞꯂꯣꯗ ꯇꯧꯈꯤꯕ ꯃꯌꯥꯝꯗꯣ ꯁꯤ ꯂꯣꯏ ꯊꯣꯛꯂꯛꯀꯅꯦꯕ꯫ ꯑꯗꯨꯁꯦ ꯁꯤꯅꯤ ꯃꯌꯥꯝ꯫ ꯑꯗꯣ ꯁꯤꯒꯤ ꯂꯤꯡꯛꯅ ꯑꯩꯈꯣꯏꯒꯤ ꯁꯤꯒꯤꯗ ꯂꯩꯔꯦ, ꯁꯤꯒꯤ ꯂꯤꯡꯛꯁꯦ꯫